ꯐꯖꯕꯅꯤꯅꯦ꯫ ꯌꯨꯝ ꯆꯠꯄꯗ ꯍꯔꯥꯎꯕꯁꯤꯗꯤ ꯌꯨꯝ ꯆꯠꯂꯝꯗꯥꯏ꯫ ꯏꯆꯥꯅꯨꯄꯤꯁꯤꯡ ꯌꯧꯔꯦ, ꯍꯔꯥꯎ꯫ ꯂꯝꯕꯤꯗꯤ ꯌꯥꯗ꯭ꯔꯦ꯫ ꯑꯁꯤꯗ ꯅꯪꯁꯨ ꯂꯥꯛꯑꯅꯤ꯫ ꯍꯦꯂꯣ ꯑꯦꯕ꯭ꯔꯤꯋꯥꯟ, ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯦꯟ ꯖꯁ ꯁꯥꯒꯠꯄꯝꯅ ꯃꯌꯥꯝ, ꯑꯩ ꯍꯧꯖꯤꯛ ꯆꯠꯂꯤꯁꯦ ꯐꯥꯔꯝ ꯆꯠꯂꯤꯅꯦꯕꯀꯣ꯫ ꯑꯉꯥꯡꯒꯤ ꯁꯝꯃꯔ ꯚꯦꯀꯦꯁꯟ ꯄꯤꯔꯦ ꯍꯥꯏꯅ ꯈꯔꯅꯤ ꯅꯣꯡ ꯅꯤꯅꯤ ꯂꯩꯔꯨꯒꯦ ꯍꯥꯏꯅ ꯆꯠꯂꯤꯅꯦꯕꯀꯣ꯫ ꯑꯩꯈꯣꯏ ꯆꯦ ꯏꯅꯥꯎꯅꯨꯄꯤ ꯃꯣꯏꯁꯨ ꯂꯥꯛꯀꯅꯤ꯫ ꯏꯅꯥꯎꯅꯨꯄꯤꯗꯤ ꯑꯩꯒ ꯄꯨꯟꯅ ꯉꯁꯤ ꯑꯗꯨꯝ ꯆꯠꯈ꯭ꯔꯅꯤ꯫ ꯆꯤꯆꯦꯗꯤ ꯊꯥꯡꯖ ꯅꯨꯃꯤꯠꯇ ꯂꯥꯛꯀꯅꯤ ꯍꯥꯏꯌꯦꯕꯀꯣ꯫ ꯑꯩꯒꯤ ꯁꯤꯒꯤ ꯅꯥꯏꯔꯥ ꯀꯨꯔꯇꯤꯁꯦ ꯑꯗꯨꯝ ꯁꯦꯠꯆꯜꯂꯦ꯫ ꯅꯣꯡ ꯇꯥꯅ ꯂꯝꯕꯤ ꯌꯥꯝ ꯐꯠꯇꯦꯕ ꯑꯗꯨ꯫ ꯅꯣꯡ ꯍꯥꯡꯇ ꯉꯥꯏꯔꯤꯅꯦ ꯑꯩꯈꯣꯏ ꯊꯣꯛꯂꯛꯏꯁꯦ꯫ ꯍꯧꯖꯤꯛ ꯅꯨꯡꯁꯥ ꯉꯥꯛꯇꯪ ꯁꯥꯏꯁꯦ, ꯊꯣꯛꯎꯔ ꯄꯞ ꯄꯞ ꯆꯠꯍꯧꯔꯁꯤ ꯍꯥꯏꯗꯅ ꯑꯩꯈꯣꯏ ꯊꯣꯛꯂꯛꯏꯅꯦ꯫ ꯑꯩꯈꯣꯏ ꯅꯨꯡꯁꯤꯒ ꯂꯩꯔꯦ ꯃꯌꯥꯝ꯫ ꯏꯆꯥꯅꯨꯄꯤꯅ ꯑꯩꯉꯣꯟꯗ ꯍꯦꯟꯅ ꯋꯥꯡꯈꯠꯂꯦ꯫ ꯁꯦ, ꯑꯗꯨꯒꯤ ꯑꯁꯤꯒꯤ ꯚ꯭ꯌꯨ ꯈꯨꯐꯖꯁꯦ ꯌꯦꯡꯉꯨ, ꯏꯁꯪ ꯁꯪꯉꯒ ꯈꯨꯐꯖ ꯑꯃ ꯇꯧꯔꯦ ꯃꯌꯥꯝ꯫ ꯀꯣꯛꯁꯨ ꯉꯁꯥꯏ ꯂꯨꯔꯨꯕꯒꯤ ꯅꯣꯡꯁꯦ ꯁꯨꯝ ꯇꯥꯁꯟꯅ ꯂꯩꯗꯅꯀꯣ, ꯁꯝꯁꯦ ꯀꯪ ꯉꯝꯃꯛꯇ꯭ꯔꯦ, ꯌꯥꯝ ꯁꯥꯔꯦ꯫ ꯁꯝꯁꯦ ꯀꯪꯗ꯭ꯔꯕꯅꯤꯅ ꯃꯌꯥꯝ꯫ ꯑꯗꯨꯗꯤ ꯆꯠꯆꯅ ꯑꯗꯨꯝ ꯌꯦꯡꯃꯤꯟꯅꯔꯁꯤꯀꯣ꯫ ꯃꯄꯥꯒꯅꯦ ꯑꯥꯗ ꯆꯠꯂꯤꯁꯦ ꯃꯌꯥꯝ, ꯃꯄꯥꯅ ꯊꯤꯟꯗꯣꯛꯄꯤꯔꯤꯅꯦꯕꯀꯣ꯫ ꯑꯥꯗ ꯇꯣꯝ ꯇꯣꯝ ꯉꯥꯏ ꯂꯩꯔꯦ꯫ ꯉꯁꯤꯒꯤ ꯗꯤꯟꯗ ꯚ꯭ꯌꯨꯁꯨ ꯐꯖꯗ꯭ꯔꯥ ꯃꯌꯥꯝ? ꯅꯣꯡ ꯇꯥꯔꯨꯕꯒ ꯇꯉꯥꯏ ꯍꯥꯡꯉꯛꯄꯅꯤꯅ ꯚ꯭ꯌꯨꯁꯦ ꯈꯨꯐꯖ ꯑꯃ ꯇꯧꯋꯦ ꯑꯗꯣ꯫ ꯍꯥꯏ ꯃꯌꯥꯝ, ꯀꯣꯏꯕ ꯆꯠꯂꯝꯃꯤꯅ ꯈꯔ ꯌꯥꯝ ꯍꯔꯥꯎꯔꯦ꯫ ꯀꯣꯏ ꯆꯠꯄ ꯀꯥꯏꯁꯦ ꯅꯠꯇ꯭ꯔꯥ? ꯆꯥꯛ ꯆꯥꯕꯒ ꯆꯥꯔꯛꯇ꯭ꯔꯤꯉꯩ ꯃꯤ ꯂꯥꯛꯏꯅꯦ ꯁꯦ꯫ ꯀꯥꯈꯠꯂꯨ ꯃꯊꯛꯇ꯫ ꯐꯖꯗ꯭ꯔꯥ ꯉꯁꯤ ꯚ꯭ꯌꯨꯁꯦ? ꯁꯣꯝꯗꯁꯨ ꯌꯦꯡꯉꯨꯗꯣ꯫ ꯁꯣꯝꯗ ꯚ꯭ꯌꯨꯁꯦ ꯐꯖꯕꯁꯤꯒ ꯏꯁꯪ ꯁꯪꯅ ꯂꯧ ꯂꯤꯡ ꯂꯣꯏꯔꯛꯄꯩꯁꯦ ꯐꯖꯗ꯭ꯔꯥ ꯃꯌꯥꯝ? ꯐꯖꯕꯅꯤꯅꯦ꯫ ꯑꯇꯤꯌꯥꯁꯦ ꯃꯌꯦꯛ ꯁꯦꯡꯕ ꯇꯧ ꯇꯧꯔꯦ ꯅꯣꯡ ꯇꯥ ꯂꯣꯏꯔꯛꯄꯒꯤ꯫ ꯃꯌꯥꯝ ꯌꯨꯝ ꯆꯠꯂꯝꯃꯤꯅ ꯋꯥꯈꯜ ꯅꯨꯡꯉꯥꯏꯔꯦꯍꯦ꯫ ꯅꯤꯉꯣꯜꯅ ꯌꯨꯝ ꯆꯠꯄꯗ ꯍꯔꯥꯎꯕꯁꯤꯗꯤ, ꯌꯨꯝ ꯆꯠꯂꯝꯗꯥꯏꯒꯤ ꯉꯁꯤ ꯑꯌꯨꯛꯇꯒꯤ ꯍꯔꯥꯎꯕꯁꯦ, ꯉꯔꯥꯡꯗꯒꯤ ꯍꯔꯥꯎꯔꯦ, ꯑꯗ ꯉꯁꯤ ꯑꯌꯨꯛꯇ ꯍꯔꯥꯎꯕꯗ ꯆꯥꯛ ꯆꯥ ꯌꯥꯗꯕ, ꯆꯥꯛꯀ ꯆꯥ ꯌꯥꯗꯦ ꯍꯥꯏꯁꯤꯅꯤ ꯍꯔꯥꯎꯕꯗ꯫ ꯃꯌꯥꯝ ꯃꯃꯥꯡꯗꯗꯤ ꯅꯅꯥꯎꯒ ꯑꯩꯒꯅ ꯑꯃꯨꯛ ꯍꯦꯜꯂꯤꯅꯦ ꯍꯔꯥꯎꯔꯤꯕ꯫ ꯃꯣꯏꯕꯥꯅꯤꯅ ꯑꯃꯨꯛ ꯍꯦꯟꯈꯔꯦ ꯍꯔꯥꯎꯕ꯫ ꯍꯦꯛ ꯆꯠꯀꯅꯤ ꯍꯥꯏꯕ ꯈꯪꯉꯛꯄ ꯅꯨꯃꯤꯠꯇꯒꯤ ꯀꯔꯝ ꯀꯥꯟ ꯆꯠꯇꯣꯏꯅꯣ, ꯀꯔꯝ ꯀꯥꯟ ꯆꯠꯇꯣꯏꯅꯣ ꯍꯪꯕꯗ ꯃꯌꯥꯝ ꯑꯋꯥꯕ ꯑꯃꯅꯦ ꯑꯩꯗꯤ ꯈꯨꯝꯕꯗꯀꯣ꯫ ꯃꯂꯟꯗ ꯌꯧꯔꯦ, ꯆꯥ ꯍꯣꯏꯗ ꯆꯪꯉꯤ꯫ ꯆꯥꯒꯤ ꯄꯣꯠ ꯆꯩ ꯈꯔ ꯂꯧꯊꯣꯛꯄ꯫ ꯑꯩꯈꯣꯏ ꯏꯅꯥꯎꯅꯨꯄꯤꯒꯤ ꯄꯣꯠ ꯆꯩ ꯂꯧꯊꯣꯛꯄ ꯂꯥꯛꯏ ꯃꯌꯥꯝ꯫ ꯔꯥꯍꯨꯜ, ꯆꯪꯁꯤ ꯂꯥ꯫ ꯀꯥꯁꯤꯄꯨꯔ ꯀꯣꯏꯔꯨꯁꯤ꯫ ꯍꯟꯗꯛꯅꯤ ꯃꯈꯥꯗ꯫ ꯅꯣꯡ ꯍꯥꯡꯉꯛꯄꯒꯅꯤ ꯊꯣꯛꯂꯛꯏꯁꯦ꯫ ꯀꯩ ꯐꯤ ꯁꯥꯏꯅꯣꯅꯦ ꯅꯪꯁꯦ? ꯃꯅꯥꯛꯇꯒꯤ ꯀꯔꯤ, ꯃꯅꯤ ꯄ꯭ꯂꯥꯟ ꯃꯅꯥꯛꯇꯩꯁꯦ꯫ ꯏꯅꯥꯎꯄꯤꯗꯩ ꯊꯣꯛꯂꯛꯑꯦ, ꯏꯅꯥꯎꯄꯤꯁꯨ ꯀꯧꯊꯣꯔꯛꯑꯦ꯫ ꯃꯥꯒ ꯊꯣꯛꯃꯤꯟꯅꯔꯦ꯫ ꯅꯦꯅꯦ ꯑꯥ ꯂꯩꯍꯧꯔꯦ꯫ ꯆꯥꯎꯔꯦ ꯅꯦꯅꯦ꯫ ꯅꯦꯅꯦ ꯏꯁꯤꯡꯁꯦ ꯌꯥꯝ ꯐꯖꯗ꯭ꯔꯥ ꯌꯦꯡꯉꯨ, ꯏꯁꯤꯡ ꯄꯤꯛ ꯊꯜꯂꯦ꯫ ꯏꯀꯥꯏꯊꯕꯤꯁꯨ ꯐꯖꯔꯤꯗꯨ꯫ ꯍꯨꯏ꯫ ꯂꯥ, ꯍꯨꯏꯁꯦ ꯈꯪꯅ ꯈꯪꯅꯗꯕꯒ ꯂꯩꯇꯦꯕ, ꯍꯦꯛꯇ ꯆꯣꯡꯈꯠꯂꯛꯏ ꯃꯥꯁꯦ꯫ ꯉꯁꯥꯏ ꯅꯣꯡ ꯇꯥꯔꯝꯃꯦ ꯃꯌꯥꯝ, ꯂꯝꯕꯤ ꯐꯠꯇ꯭ꯔꯦ ꯌꯥꯝꯅ꯫ ꯁꯤꯕꯨꯗꯤ ꯄꯤꯁ ꯅꯠꯇꯕꯅꯤꯅ ꯀꯩꯁꯨꯕꯨꯗꯤ ꯀꯥꯏꯗ꯭ꯔꯦ꯫ ꯏꯅꯥꯎꯄꯤ꯫ ꯃꯌꯥꯝ ꯑꯥꯗ ꯁꯝꯕꯣꯛ ꯈꯣꯏꯁꯦ, ꯇ꯭ꯔꯦꯛꯇꯔꯅ ꯁꯝꯕꯣꯛ ꯈꯣꯏꯁꯤ ꯃꯅꯥꯛꯁꯦ ꯎꯔꯣꯡ ꯉꯥꯛꯇ ꯇꯥꯔꯤꯁꯦ ꯌꯦꯡꯉꯨ, ꯗꯨ, ꯗꯨ, ꯗꯨ꯫ ꯐꯖꯅ ꯂꯩꯔ ꯃꯥꯜꯂꯦ ꯑꯗꯨ꯫ ꯑꯩꯈꯣꯏ ꯗꯨꯀꯥꯟꯗꯒꯤ ꯑꯏꯪꯕ ꯂꯧꯔꯤꯕ ꯑꯩꯈꯣꯏ ꯈꯪꯉꯦꯕ ꯃꯌꯥꯝ꯫ ꯂꯥꯏ ꯀꯠꯅꯕ ꯍꯩ ꯑꯆꯥꯄꯣꯠꯄꯨꯗꯤ ꯂꯩꯔꯛꯑꯦꯕ, ꯑꯗꯣ ꯃꯣꯏ ꯍꯩ ꯃꯍꯤ ꯂꯩꯕ ꯆꯪꯉꯛꯏꯅꯦ ꯁꯤꯗ꯫ ꯑꯗꯨꯝ ꯌꯧꯗꯣꯔꯦ, ꯌꯥꯝ ꯂꯥꯞꯇ꯭ꯔꯦ꯫ ꯁꯤꯒꯤ ꯗꯨꯀꯥꯟꯗ ꯍꯥꯏꯗꯤ ꯌꯥꯝ ꯂꯥꯞꯇ꯭ꯔꯕꯅꯦꯀꯣ, ꯑꯩ ꯑꯗꯨꯝ ꯌꯧꯒꯗꯕ꯫ ꯏꯆꯥꯅꯨꯄꯤꯅ ꯕꯦꯒ ꯄꯨꯁꯟꯗꯣꯏ ꯇꯧꯔꯤ꯫ ꯃꯃꯥ ꯊꯣꯛꯂꯛꯑꯦꯕ ꯑꯗꯨ ꯑꯣꯛꯇꯣꯏꯒꯤ꯫ ꯑꯣ ꯃꯥ꯫ ꯏꯆꯥꯅꯨꯄꯤꯁꯤꯡ ꯌꯧꯔꯦ, ꯍꯔꯥꯎꯔꯦ ꯃꯃꯥ, ꯕꯥꯏ꯫ ꯃꯌꯥꯝ ꯄꯨꯝꯅꯃꯛ꯫ ꯑꯗꯨ ꯂꯧꯊꯣꯛꯑꯣ꯫ ꯇꯣꯡꯉꯣꯅꯦ ꯅꯪꯁꯨ, ꯀꯩꯅꯣ ꯉꯥꯡꯉꯤꯗꯣ? ꯕꯦꯒ ꯄꯨꯁꯜꯂꯛꯏꯗꯣ ꯇꯧꯔꯤꯁꯦ ꯌꯦꯡꯉꯨ꯫ ꯅꯅꯥꯎꯗꯤ ꯌꯧꯈ꯭ꯔꯦ꯫ ꯆꯦꯟꯁꯤꯟꯈ꯭ꯔꯦ ꯃꯥ꯫ ꯑꯩꯅ ꯃꯅꯤꯡꯗ ꯂꯥꯛꯑꯦ꯫ ꯑꯩꯈꯣꯏ ꯂꯥꯛꯑꯦꯅ ꯍꯔꯥꯎꯔꯦ꯫ ꯃꯌꯥꯝ ꯄꯨꯁꯤꯜꯂ ꯂꯩꯌꯦ꯫ ꯄꯥꯏꯗꯣ꯫ ꯁꯣꯝꯗꯅ ꯃꯃꯥꯏ ꯄꯣꯠ ꯆꯩ ꯀꯟꯅ ꯈꯥꯏꯗꯣꯛꯏ꯫ ꯃꯌꯥꯝ ꯈꯥꯆꯧ ꯈꯥꯇꯣꯟ ꯍꯣꯏꯗ ꯑꯩꯈꯣꯏ ꯉꯁꯥꯏ ꯇꯧꯕ ꯄꯣꯠ ꯆꯩꯗꯣ ꯄꯤꯅꯕ ꯊꯤꯟꯗꯣꯛꯑꯝꯕꯅꯦ꯫ ꯄꯄꯥ, ꯁꯣꯝꯗ꯫ ꯈꯔꯁꯨ ꯄꯤꯌꯨ꯫ ꯐꯥꯔꯕꯣ? ꯐꯥꯔꯦ꯫ ꯅꯨꯡꯉꯥꯏꯔꯤ꯫ ꯄꯨꯄꯨ ꯃꯆꯥ ꯑꯗꯨꯝꯅꯦ ꯃꯌꯥꯝ꯫ ꯉꯁꯤ ꯗꯨꯀꯥꯟ ꯆꯠꯇ꯭ꯔꯕꯣ? ꯄꯤꯔꯨꯒꯦ꯫ ꯂꯝꯕꯤꯗꯤ ꯌꯥꯗ꯭ꯔꯦꯍꯦ, ꯅꯣꯡ ꯇꯥꯃꯟꯕꯒꯤ꯫ ꯑꯩꯅ ꯐꯣꯟ ꯇꯧꯕꯗꯨꯅ ꯑꯩ ꯂꯥꯛꯑꯦ, ꯅꯪꯁꯨ ꯂꯥꯛꯑꯦ꯫ ꯍꯥ, ꯍꯧꯖꯤꯛ ꯍꯥꯏꯔ ꯑꯩꯈꯣꯏ ꯆꯦꯗ ꯐꯣꯟ ꯂꯩꯖꯕꯅꯦ꯫ ꯅꯍꯥꯟ ꯂꯧꯕꯨꯛꯇ ꯑꯩ ꯊꯦꯡꯈ꯭ꯔꯦ ꯍꯥꯏꯅꯦ, ꯀꯧꯕꯒ ꯇꯥꯈꯤꯗ꯭ꯔꯦ꯫ ꯌꯦꯡꯉꯨꯅꯦ꯫ ꯐꯖꯅ ꯅꯥꯜꯂꯝꯃꯅꯤ, ꯐꯖꯧ꯫ ꯁꯤ ꯆꯒꯧ ꯆꯒꯧ ꯂꯥꯎꯕꯤꯗꯨꯅꯗꯤ ꯐꯖꯥꯅꯤ꯫ ꯐꯖꯕꯗꯤ ꯐꯖꯕ꯫ ꯁꯤꯒꯁꯦ ꯃꯨꯒꯥ ꯁꯨꯠꯀꯁꯦ ꯂꯣꯏ ꯄꯥꯝꯃꯦ꯫ ꯀꯥꯏ ꯆꯠꯈ꯭ꯔꯦ ꯁꯤꯗꯤꯀꯣ? ꯁꯨꯝ ꯆꯠꯄꯅꯦ, ꯍꯥꯟꯅ ꯆꯠꯈ꯭ꯔꯁꯤꯔꯣ? ꯀꯥꯏ ꯌꯥꯗꯣꯏꯕ ꯑꯩꯈꯣꯏ ꯂꯩꯈꯣꯝꯁꯤꯅ? ꯑꯩ ꯈꯔ ꯁꯪꯖ ꯑꯗꯨꯋꯥꯏꯗ ꯂꯥꯛꯀꯦ ꯈꯜꯂꯝꯃꯤꯅꯦꯕ꯫ ꯌꯦꯡ ꯌꯦꯡꯉꯨꯕꯗꯤ ꯅꯣꯏ ꯉꯔꯥꯡ꯫ ꯉꯁꯤꯗꯤ ꯂꯥꯛꯇ ꯇꯥꯗ꯭ꯔꯦ ꯑꯩꯗꯤ꯫ ꯅꯪ ꯀꯩꯗꯧꯔꯤꯅꯣ? ꯊꯥꯡꯖꯁꯨ ꯅꯨꯡꯉꯥꯏꯕ꯭ꯔꯣ ꯅꯣꯡꯄꯣꯛ ꯀꯥꯕꯗ? ꯇꯧꯈꯤꯗꯣꯔꯦ ꯑꯩꯁꯨ꯫ ꯉꯁꯤ ꯗꯤꯟ ꯐꯕꯅꯤ꯫ ꯉꯁꯤꯗꯤ ꯍꯧꯒꯠꯂ ꯂꯣꯏ ꯂꯥꯛꯏꯅꯦ꯫ ꯐꯔꯝꯅꯤ꯫ ꯍꯧꯒꯠꯂꯛꯏ꯫ ꯃꯁꯝꯒꯁꯦ ꯑꯗꯨꯅ ꯊꯥꯎ ꯇꯩ ꯆꯠꯀꯅꯤ ꯈꯪꯗꯦ꯫ ꯂꯣꯛ ꯂꯣꯛ ꯂꯥꯎ ꯇꯩꯔꯒ ꯂꯥꯛꯑꯦ ꯑꯗꯨꯝ꯫ ꯁꯣꯝꯗ ꯐꯣꯇꯣꯗꯤ ꯂꯩꯔꯝꯒꯅꯤ꯫ ꯑꯗꯨꯗꯤ ꯍꯪꯆꯤꯠꯁꯨ ꯁꯣꯔꯥ꯫ ꯀꯗꯥꯏꯒꯤ? ꯎꯁꯣꯏ ꯑꯅꯤꯈꯛ ꯂꯩꯕꯅꯤ, ꯍꯌꯦꯡ हेलो गाइस, मैं अभी आ चुका हूँ मेरे नानी के घर में आज। ये देखिए, मेरे पापा ये रहे, मम्मी ये रहे और नानी ये रहे। और ये देखिए दीदी। ꯐꯦꯃꯁ है। ꯍꯧꯖꯤꯛ ꯑꯃ ꯍꯥꯏꯔꯣ, ꯅꯪ ꯑꯇꯩ ꯍꯥꯏꯔꯣ꯫ ꯀꯟꯅ ꯚꯥꯏꯔꯦꯜ ꯑꯣꯏꯔꯤ꯫ अरे, मैं तो ये देखिए, मेरे वो आंट है, ये आंट। ꯇꯧꯔꯒ ꯍꯥꯏꯔꯣ꯫ ये मेरे आंट है, मुझे बहुत प्यार करते हैं। मैं ꯑꯗꯩꯗꯤ ꯑꯇꯩꯁꯨ ꯂꯥꯛꯀꯅꯤ, ꯚꯤꯗꯤꯑꯣ ꯃꯌꯥꯝ ꯂꯥꯛꯀꯅꯤ ꯍꯥꯏꯔꯣ ꯑꯇꯩꯁꯨ꯫ अभी हमारे यहाँ पे पानी पूरी का चैलेंज आ जाएगा, बहुत आएगा। ꯍꯥꯏꯔꯣ ꯑꯗꯨꯅ ꯑꯇꯩꯗꯤ ꯂꯥꯏꯛ, ꯁꯤꯌꯥꯔ, ꯁꯕꯁꯀ꯭ꯔꯥꯏꯕꯀꯗꯣ ꯍꯥꯏꯔꯣ꯫ और लाइक, आप मेरे आंट के चैनल में लाइक, सब्सक्राइब और शेयर करिए please guys, please please please. ꯃꯌꯥꯝ, ꯑꯩꯈꯣꯏ ꯆꯦꯒꯤ ꯏꯉꯥ ꯑꯇꯣꯝꯕꯗꯨꯅꯦꯕꯀꯣ꯫ ꯁꯦ, ꯌꯥꯝ ꯅꯨꯡꯁꯤꯕꯅꯦ ꯏꯆꯥ ꯇꯣꯝꯕꯁꯦ꯫ ꯁꯦ, ꯍꯦꯛꯇ ꯊꯨꯡꯒꯇ ꯉꯥꯏꯔꯤ꯫ ꯆꯤꯆꯦꯒ ꯏꯇꯩꯒꯅ ꯊꯤꯜꯂꯛꯑꯝꯃꯤꯅꯦꯕꯀꯣ꯫ ꯆꯦ꯫ ꯆꯤꯆꯦꯅ ꯍꯌꯦꯡ ꯊꯥꯡꯖ ꯅꯨꯃꯤꯠꯇ ꯂꯥꯛꯀꯅꯤ, ꯑꯉꯥꯡ ꯑꯅꯤꯁꯦ ꯍꯥꯟꯅ ꯊꯤꯜꯂꯛꯑꯣ ꯍꯥꯏꯅ ꯑꯉꯥꯡ ꯑꯅꯤꯁꯦ ꯍꯥꯟꯅ ꯊꯤꯜꯂꯛꯏꯅꯦꯕꯀꯣ ꯃꯌꯥꯝ꯫ Guys, my name is Surajit Singha and I am here to enjoy my summer vacation in Kashipur, and a video of Pani Puri challenge with my brother and cousin will come soon. If you like the channel of my aunt, please like, subscribe and share with. ꯌꯥꯝ ꯐꯟꯇꯥ ꯊꯛꯏꯕ꯫ ꯑꯩꯅ ꯎꯇꯤ ꯊꯣꯡꯉ ꯄꯤꯖꯒꯦ ꯇꯧꯏꯕ꯫ ꯆꯤꯆꯦ ꯆꯥ ꯂꯣꯜꯂꯤ꯫ ꯁꯤꯡꯖꯨ ꯇꯧꯔꯒ꯫ ꯏꯅꯥꯎꯄꯤꯁꯦ ꯂꯩꯔꯦ, ꯆꯤꯆꯦꯅ ꯆꯥ ꯂꯣꯜꯂꯤ ꯃꯌꯥꯝ ꯑꯥꯗ ꯑꯗꯨ꯫ ꯃꯥꯁꯦ ꯂꯩꯔꯦ꯫ ꯑꯩꯈꯣꯏ ꯀꯨꯇꯨ ꯑꯅꯤꯅ ꯇꯧꯔꯤꯁꯦ ꯌꯦꯡꯉꯨ, ꯈꯨꯄꯥꯛ ꯆꯥꯎ ꯂꯩꯔꯝꯃꯦ ꯃꯌꯥꯝꯗꯨ꯫ ꯈꯨꯄꯥꯛ ꯆꯥꯎꯔꯝꯃꯦ꯫ ꯀꯨꯇꯨ꯫ ꯎꯇꯤꯁꯦ ꯃꯤ ꯖꯣꯟ ꯌꯥꯝꯃꯗꯤꯅꯦ, ꯏꯟꯖꯥꯡ ꯊꯣꯛꯇꯦ ꯅꯠꯇ꯭ꯔꯥ? ꯃꯤ ꯌꯥꯝꯃꯗꯤ ꯏꯟꯖꯥꯡ ꯊꯣꯛꯇꯦꯕꯁꯦ꯫ ꯃꯥꯒꯤ ꯆꯥ ꯊꯛꯀꯦꯅ ꯇꯧꯔꯤ꯫ ꯏꯆꯦ ꯆꯥ ꯂꯣꯟ ꯑꯣꯏꯅ ꯄꯨꯊꯣꯔꯛꯑꯦ꯫ ꯏꯆꯦꯒ ꯃꯄꯥꯒꯗ ꯆꯥ ꯊꯛꯑꯦ꯫ ꯃꯃꯥꯏ ꯁꯣꯝꯗ ꯂꯩꯊꯣꯛꯑ ꯂꯩꯔꯤ꯫ ꯅꯪ ꯀꯩꯅꯣ ꯇꯧꯔꯣ, ꯊꯦꯡꯒꯥꯏ꯫ ꯀꯣꯟꯅ, ꯀꯣꯟꯅ꯫ ꯑꯩꯈꯣꯏ ꯄꯤꯁꯛ ꯃꯔꯤ ꯌꯦꯡꯉꯨꯗꯨ꯫ ꯕꯕꯥꯁꯦ ꯆꯥ ꯊꯛꯏꯌꯦꯕꯀꯣ꯫ ꯏꯆꯥꯅꯨꯄꯤꯒ, ꯏꯆꯥꯅꯨꯄꯥ, ꯑꯗꯩꯗꯤ ꯆꯤꯆꯦꯒꯤ ꯑꯉꯥꯡꯅꯦ ꯌꯦꯡꯉꯁꯤ, ꯑꯇꯣꯝꯕꯁꯦ ꯇꯧꯔꯤꯁꯦ꯫ ꯅꯅꯥꯎ ꯅꯨꯡꯉꯥꯏꯔꯕꯣ ꯄꯨꯄꯨ ꯍꯣꯏ ꯂꯥꯛꯑꯕꯗꯩ? ꯅꯨꯡꯉꯥꯏꯔꯦꯀꯣ? ꯉꯁꯤꯗꯤ ꯆꯤꯆꯦ, ꯇꯥꯇꯣꯟ, ꯅꯣꯏ ꯃꯔꯤ ꯄꯨꯜꯂꯃꯤ, ꯅꯨꯡꯉꯥꯏꯔꯅꯤ ꯅꯠꯇ꯭ꯔꯥ? ꯅꯪ ꯗꯍꯤꯒ ꯔꯁꯒꯨꯂꯥ ꯆꯥꯒꯗ꯭ꯔꯥ? ꯗꯍꯤ ꯆꯥꯔꯣꯏ? ꯔꯁꯒꯨꯂꯥ ꯆꯥꯎꯅ꯫ ꯅꯨꯡꯗꯥꯡ ꯑꯃ ꯇꯨꯝꯃꯒ ꯃꯣꯕꯥꯏꯜ ꯑꯃꯃꯝ ꯄꯤꯔꯒ ꯁꯥꯟꯅꯍꯟ ꯇꯥꯏ꯫ ꯃꯌꯥꯝ, ꯑꯩꯈꯣꯏ ꯃꯌꯥꯝ ꯄꯨꯂꯞ ꯄꯨꯟꯅ ꯆꯥ ꯊꯛꯏꯕ ꯑꯊꯨꯝ ꯑꯍꯥꯎ ꯆꯥꯕꯒꯤ ꯃꯇꯥꯡꯅꯤ꯫ ꯃꯌꯥꯝ ꯃꯇꯦꯛ ꯑꯃ ꯌꯦꯡꯃꯤꯟꯅꯁꯤꯀꯣ꯫ ꯑꯉꯥꯡ ꯃꯔꯤꯁꯦ ꯕꯕꯥ ꯃꯅꯥꯛꯇ ꯇꯧꯔꯤꯁꯦ ꯌꯦꯡꯉꯨ꯫ ꯑꯩ ꯍꯧꯒꯠꯂꯦ꯫ ꯗꯍꯤꯒ ꯆꯥꯒ ꯊꯣꯛꯆꯜ ꯇꯥꯔꯦ꯫ ꯑꯩꯈꯣꯏꯁꯦ ꯁꯤ ꯑꯝꯇ ꯂꯩꯊꯣꯛꯎꯅꯦ, ꯁꯤ ꯂꯩ꯫ ꯑꯁꯤꯗ ꯅꯪꯁꯨ ꯂꯥꯛꯑ ꯂꯩꯔꯝꯃꯗꯤ ꯀꯌꯥ ꯅꯨꯡꯉꯥꯏꯅꯤ꯫ ꯆꯤꯆꯦꯁꯨ ꯉꯁꯤꯗꯤ ꯑꯉꯥꯡ ꯑꯅꯤ ꯊꯤꯟꯕꯒꯤ ꯑꯣꯏꯅ ꯂꯥꯛꯑꯃꯦ꯫ ꯍꯌꯦꯡ ꯊꯥꯡꯖ ꯅꯨꯃꯤꯠꯇ ꯂꯥꯛꯀꯅꯤ ꯍꯥꯏꯌꯦꯕꯀꯣ ꯃꯌꯥꯝ꯫ ꯆꯦꯗꯣ ꯉꯁꯤꯗꯤ ꯂꯥꯛꯑ ꯂꯩꯔꯝꯃꯗꯤ ꯅꯨꯡꯉꯥꯏꯗꯕꯅꯦꯕ, ꯍꯦꯟꯒꯗꯕꯅꯦꯕ꯫ ꯑꯩ ꯄꯥꯁ ꯇꯧꯒꯦꯁꯦ꯫ ꯑꯩꯈꯣꯏ ꯁꯤꯗ ꯆꯥꯒꯦꯁꯦ꯫ ꯀꯩ ꯂꯩꯅꯤ, ꯑꯇꯩ? ꯁꯤꯗ ꯂꯩꯅꯦꯕꯣ꯫ ꯑꯉꯥꯡꯁꯤꯡꯒꯤꯁꯤꯒ ꯍꯥꯞꯄꯤꯔꯛꯑꯣꯁꯦ꯫ ꯃꯥꯅ ꯑꯁꯣꯝꯗ ꯂꯩꯔꯦ꯫ ꯃꯨꯅꯨꯒꯤ ꯆꯥ ꯄꯤꯊꯛꯄꯤꯔꯣ, ꯃꯨꯅꯨꯁꯦ꯫ ꯃꯃꯥꯁꯦ ꯂꯩꯔꯦ ꯃꯌꯥꯝ꯫ ꯏꯅꯥꯎꯄꯤꯅ ꯑꯗꯨ꯫ ꯅꯪ ꯁꯤ ꯏꯂꯩ ꯂꯩꯊꯣꯛꯇꯦ ꯍꯥꯏꯃꯤ ꯅꯪꯕꯣ꯫ ꯂꯩꯗꯣ꯫ ꯆꯥꯔꯣꯏ꯫ ꯗꯤꯕꯥꯗꯣ ꯑꯣꯏꯅ ꯄꯨꯔꯛꯑꯣ꯫ ꯃꯨꯅꯨ ꯆꯥ ꯊꯛꯑꯔꯣꯏ ꯍꯥꯏꯌꯦ꯫ ꯍꯥꯎꯕ꯭ꯔꯣ ꯅꯣꯏ ꯃꯔꯤꯕꯨ? ꯍꯥꯎꯕ꯭ꯔꯣ? ꯅꯪ ꯅꯪꯒꯤ ꯍꯥꯞꯄꯤꯔꯤꯅꯤ ꯆꯥ꯫ ꯃꯣꯏ ꯑꯍꯨꯝꯒꯤ ꯍꯥꯞꯇꯦ, ꯅꯪꯒꯤ ꯍꯥꯞꯄꯤꯔꯤꯅꯤ꯫ ꯄꯤꯊꯛꯑꯣ, ꯄꯤꯊꯛꯑꯣ, ꯑꯉꯥꯡ ꯆꯥ ꯄꯤꯊꯛꯑꯣ, ꯁꯪꯒꯣꯝ ꯄꯤꯊꯛꯑꯣ꯫ ꯉꯁꯤ ꯈꯤꯇꯪ ꯄꯤꯊꯛꯄꯤꯔꯣ꯫ ꯊꯛꯄ꯭ꯔꯣ ꯅꯪ ꯆꯥ ꯊꯛꯄ꯭ꯔꯣ? ꯉꯁꯤ ꯈꯤꯇꯪ ꯄꯤꯊꯛꯄꯤꯔꯣ꯫ ꯅꯪꯒ ꯅꯅꯥꯎꯒ ꯑꯩꯒ ꯔꯁꯒꯨꯂꯥ ꯆꯥꯈꯥꯏꯕ ꯂꯣꯏꯁꯤꯟ ꯇꯥꯕ꯫ ꯆꯥꯎ, ꯆꯥꯎ꯫ ꯊꯛ, ꯊꯛ꯫ ꯊꯧꯔꯣ, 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 ꯉꯁꯤ ꯊꯧꯔꯣ, ꯅꯪ ꯑꯩꯈꯣꯏꯁꯦ ꯌꯥꯝ ꯅꯨꯡꯉꯥꯏꯗ, ꯏꯄꯥ ꯅꯨꯄꯥ ꯌꯥꯎꯔꯝꯃꯗꯤ ꯑꯇꯩ ꯅꯨꯡꯉꯥꯏꯗꯅꯦꯕ꯫ ꯏꯄꯥ ꯅꯨꯄꯥꯗꯤ ꯊꯕꯛ ꯆꯠꯈꯤꯑꯕꯀꯣ꯫ ꯃꯥ ꯊꯕꯛ ꯈꯔ ꯃꯝꯃꯒ ꯁꯟꯗꯥ ꯈꯔ ꯃꯝꯃꯒꯗꯤ ꯂꯥꯛꯀꯅꯤ꯫ ꯄꯨꯡ 7:30ꯃꯨꯛ ꯇꯥꯕ꯭ꯔꯥ ꯑꯩꯈꯣꯏ ꯎꯕꯤ ꯂꯥꯛꯄ ꯃꯇꯝꯁꯦ? ꯃꯣꯏ ꯉꯟꯅꯁꯨ ꯑꯗꯨꯝ ꯁꯨꯡꯉꯩꯗꯁꯨ ꯁꯨꯝ ꯂꯥꯛꯑꯦ꯫ ꯑꯥꯗꯁꯨ ꯂꯩꯍꯧꯋꯤ꯫ ꯁꯨꯡꯉꯩ ꯃꯇꯝꯗꯁꯨ ꯑꯗꯨꯝ 6:30, 7ꯀꯨꯝꯕ ꯃꯅꯨꯡꯗꯁꯨ ꯑꯗꯨꯝ ꯂꯥꯛꯄ ꯌꯥꯎꯋꯦ ꯃꯌꯥꯝ꯫ ꯃꯥꯒ ꯌꯥꯎꯔꯗꯤ ꯅꯨꯡꯉꯥꯏꯔꯝꯗꯕꯅꯤ ꯆꯥ ꯊꯛꯄ ꯃꯇꯝ꯫ ꯃꯌꯥꯝ, ꯑꯩ ꯉꯁꯤ ꯚꯤꯗꯤꯑꯣꯁꯤ ꯌꯥꯝ ꯁꯤꯝꯄꯜ ꯑꯣꯏꯕ ꯚꯤꯗꯤꯑꯣꯅꯤꯀꯣ ꯃꯌꯥꯝ꯫ ꯑꯗꯣ ꯑꯩꯒꯤ ꯚꯤꯗꯤꯑꯣꯁꯤꯅꯕꯨ ꯅꯨꯡꯉꯥꯏꯕꯤꯔꯗꯤ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯝꯃꯨ ꯑꯃꯁꯨꯡ ꯂꯥꯏꯛ ꯇꯧꯕꯤꯔꯝꯃꯣ ꯃꯌꯥꯝ꯫ ꯅꯦꯛꯁꯀꯤ ꯚꯤꯗꯤꯑꯣꯗ ꯑꯃꯨꯛ ꯊꯦꯡꯅꯔꯁꯤ꯫ ꯉꯁꯤꯒꯤꯗꯤ ꯃꯇꯥꯡ ꯁ꯭ꯋꯥꯏꯁꯤꯒ, ꯕꯥꯏ꯫